ꯑꯍꯥꯟꯕꯃꯛꯇꯗ ꯂꯥꯏꯅꯤꯡꯊꯧ ꯁ꯭ꯇꯣꯔꯤ ꯆꯦꯅꯦꯜꯅ ꯃꯤꯌꯥꯝꯕꯨ ꯏꯀꯣꯛꯅꯣꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯂꯦ ꯊꯥꯡ ꯃꯍꯥꯛꯅ ꯍꯦꯛ ꯊꯣꯡꯒꯥꯜ ꯌꯧꯔꯛꯄꯗ ꯂꯩꯃꯥꯏꯗ ꯇꯥꯔꯤꯕ ꯅꯨꯄꯤꯗꯣ ꯃꯍꯥꯛ ꯎꯔꯦ꯫ ꯁꯅꯥꯇꯣꯟ꯫ ꯍꯁ! ꯁꯅꯥꯇꯣꯟꯗꯤ ꯊꯤꯜꯂꯤꯕꯗꯣ ꯌꯥꯎꯗꯦ, ꯑꯗꯨꯃꯛ ꯃꯌꯨꯝꯗ ꯂꯩꯍꯧꯔꯦ꯫ ꯑꯁꯨꯝꯅ ꯑꯁꯨꯝ ꯑꯍꯜꯁꯤꯡꯗꯨꯅ ꯀꯨꯜꯂꯒꯤ ꯃꯌꯨꯝ ꯇꯝꯅ ꯄꯨꯔꯛꯂꯦ ꯀꯨꯜꯂꯒꯤ ꯅꯨꯄꯤꯗꯣ꯫ ꯑꯍꯜꯁꯤꯡꯗꯨꯅ ꯍꯥꯏꯔꯗꯨꯅ ꯃꯍꯥꯛꯀꯤ ꯃꯊꯧ ꯃꯉꯝ ꯇꯧꯕ ꯂꯣꯏꯈ꯭ꯔꯦ꯫ ꯊꯣꯛꯂꯤꯕ ꯊꯧꯗꯣꯛ ꯈꯨꯗꯤꯡꯃꯛ ꯀꯨꯟꯊꯪꯅꯕꯗ ꯃꯍꯩ ꯇꯝꯗꯨꯅ ꯂꯩꯔꯤ
ꯑꯃꯒꯤ ꯏꯇꯥꯎ ꯑꯅꯤꯁꯦ ꯁꯣꯏꯗꯅ ꯑꯃꯥꯏꯕ ꯇꯝꯂꯝꯒꯗꯕ ꯃꯥꯜꯂꯤꯁꯦ ꯑꯗꯨꯕꯨ ꯑꯩ ꯌꯦꯡꯗꯤ ꯌꯦꯡꯂꯒꯦ ꯑꯩ ꯆꯤꯡꯅꯩꯅꯦ ꯑꯗꯨꯅ ꯆꯥꯡꯌꯦꯡ ꯑꯃꯇꯪ ꯇꯧꯒꯦ ꯇꯧꯕꯅꯤꯗ ꯖꯥꯃꯤꯅꯤꯅ ꯇꯝꯒꯦ ꯇꯝꯖꯁꯅꯨ ꯀꯩꯅꯣ ꯃꯣꯏ ꯇꯥꯃꯣꯅ ꯀꯩꯒꯤ ꯑꯁꯨꯛ ꯋꯥꯕꯤꯔꯤꯅꯣ ꯑꯣ ꯄꯪꯈ꯭ꯔꯦꯗ ꯅꯨꯄꯤ ꯅꯈꯣꯏꯁꯦ ꯃꯈꯣꯏ ꯑꯅꯤꯅ ꯑꯃꯥꯏꯕ ꯑꯣꯏꯔꯕꯗꯤ ꯑꯩꯈꯣꯏꯗ ꯂꯥꯛꯂꯤꯕ ꯃꯤꯁꯤꯡꯁꯦ ꯕꯣꯔ ꯂꯥꯏ ꯈꯨꯔꯨꯝꯕꯗꯒꯤ ꯍꯦꯜꯂꯤꯕ ꯃꯌꯥꯝꯁꯦ ꯂꯣꯏꯅꯃꯛ ꯂꯦꯞꯈ꯭ꯔꯗꯣꯏꯅꯤꯅꯦ ꯁꯤꯡꯉꯨꯅꯦ ꯅꯪꯕꯣ ꯍꯩꯃꯥ ꯆꯨꯝꯃꯤꯅꯦ ꯃꯣꯏ ꯇꯥꯃꯣꯅ ꯍꯥꯏꯔꯤꯁꯤꯡꯁꯦ ꯆꯨꯝꯗꯗꯤꯅꯦ ꯅꯥꯄꯪꯕꯤ ꯖꯥꯃꯤꯅꯤꯅ ꯍꯧꯔꯛꯑꯦ ꯑꯃꯨꯛ ꯑꯁꯤ ꯍꯦꯛ ꯍꯥꯏꯔꯒ ꯈꯨꯔꯝꯂꯦ ꯃꯗꯨꯒꯤ ꯃꯇꯨꯡ ꯄꯥꯏꯈꯣꯝꯕꯒꯤ ꯃꯃꯤꯠꯇ ꯈꯣꯌꯨꯝ ꯂꯥꯏ ꯄꯨꯝꯕ ꯎꯔꯛꯂꯦ ꯄꯥꯏꯈꯣꯝꯕꯅ ꯑꯁꯨꯝꯅ ꯌꯦꯡꯂꯛꯄꯗ ꯈꯨꯟꯁꯤꯗ ꯇꯧꯔꯤꯕ ꯈꯨꯗꯤꯡꯃꯛ ꯂꯥꯏ ꯁꯥꯟꯅꯕ ꯁꯣꯏꯕꯗꯒꯤ ꯇꯧꯔꯤꯕꯅꯤ ꯍꯥꯏꯕꯁꯦ ꯃꯍꯥꯛ ꯈꯪꯂꯦ ꯍꯧꯖꯤꯛꯇꯤ ꯑꯁꯨꯝ ꯌꯦꯡꯂꯛꯄꯗ ꯀꯅꯥꯅ ꯇꯧꯔꯤꯕꯅꯣ ꯍꯥꯏꯕ ꯄꯨꯝꯅꯃꯛ ꯈꯪꯂꯦ ꯊꯥꯅꯤꯜꯁꯨ ꯑꯀꯣꯏꯕ ꯑꯗꯨꯗ ꯂꯩꯔꯤꯕ ꯂꯌꯥꯝꯗꯨ ꯃꯍꯥꯛꯀꯤ ꯀꯣꯛꯁꯦꯠ ꯑꯗꯨꯅ ꯂꯩꯋꯥ ꯀꯌꯥ ꯁꯣꯜꯂꯗꯨꯅ ꯇꯥꯟꯊꯣꯛꯄ ꯂꯥꯛꯅꯔꯤ ꯑꯁꯨꯝ ꯄꯥꯏꯈꯣꯝꯕꯅ ꯃꯊꯪ ꯌꯦꯡꯂꯛꯄꯗ
khut makhutta laiwa ama soladuna masado zar nanthai mahakna thoiding amuba khara pairaduna murum murum solai adugi matung pairam leba thoiding amuba singdo wa laun langki adumna hek tawbaga thanildo masada maina sakpadawna tawrai is karino tawrikliba sidia sibo oi mas ai sire thanil ai sire haibagi khonjel adu tabada laimit yengduna leramliba paikhomba mamit chat pangthokladuna makhutta lairon ama soladuna mataugi khoidawda kit launa nammi asomdana khongnemdo noksari kanana karigidamak tawraklibano khanglabada paikhomba mai hauna saukre paikhombana libasidi sibo ngam khone noibo amukta lepusingba noi ai kanano khangbraba ai si amai ba khongnem ni khongnem noi ai gi sei bi sei thing soi
naga nabani nangna aibu kariyamna duna amuk leiribani ne noigise asuk thina tauramliba sina takpadi karigumba amadi soidana thoklagani haibase taklabani mayam wari ashi matang ashida ahum suba pat lojare mathangi pat amuk mayam punna ngai minarasi